ꯊꯧꯕꯥꯜꯗꯒꯤ SSC GD recruitment rally ꯌꯥꯎꯕ ꯆꯠꯈꯤꯕ ꯅꯨꯄꯥ ꯃꯆꯥ ꯑꯍꯨꯝꯒꯤ ꯃꯅꯨꯡꯗ ꯑꯃ ꯑꯁꯥꯝ ꯔꯥꯏꯐꯜꯅ ꯀꯟꯕ ꯉꯝꯍꯧꯔꯒ ꯃꯈꯣꯏ ꯑꯅꯤꯕꯨ ꯅꯥꯀꯣꯛꯀꯤ ꯈꯨꯠꯂꯥꯏ ꯄꯥꯏꯕꯁꯤꯡꯅ ꯀꯨꯏꯅ ꯐꯥꯖꯤꯟꯗꯨꯅ ꯊꯝꯂꯕ ꯃꯇꯨꯡ ꯉꯁꯤ ꯂꯩꯉꯥꯛꯅ ꯀꯟꯕ ꯉꯝꯈ꯭ꯔꯦ ꯄꯟꯕ ꯌꯥꯏ ꯍꯧꯈꯤꯕ ꯃꯇꯝ ꯈꯔꯒꯤ ꯑꯁꯤꯗ ꯃꯈꯣꯏ ꯑꯅꯤꯕꯨ ꯇꯦꯛꯇ ꯀꯥꯏꯗꯅ ꯏꯃꯨꯡ ꯃꯅꯨꯡꯒꯤ ꯃꯤꯑꯣꯏꯁꯤꯡꯗ ꯁꯤꯟꯅꯕꯤꯔꯛꯅꯕꯒꯤꯗꯃꯛꯇ ꯇꯝꯄꯥꯛꯀꯤ ꯃꯐꯝꯁꯤꯡꯗ ꯕꯟ ꯀꯧꯕ ꯈꯛꯇ ꯅꯠꯇꯅ ꯇꯣꯉꯥꯟꯕ ꯃꯐꯝꯁꯤꯡꯗ ꯋꯥꯀꯠ ꯃꯤꯐꯝ ꯐꯝꯕꯒ ꯂꯣꯏꯅꯅ JAC ꯌꯥꯎꯅ ꯁꯤꯚꯤꯜ ꯁꯣꯁꯥꯏꯇꯤꯁꯤꯡ ꯑꯃꯗꯤ ꯃꯅꯤꯄꯨꯔꯒꯤ ꯑꯄꯨꯟꯕ ꯃꯤꯌꯥꯝ ꯑꯃꯁꯨꯡ ꯅꯣꯔꯠ-ꯏꯁ ꯋꯤꯟꯗꯣ ꯇꯤꯚꯤꯒꯤ ꯃꯥꯏꯀꯩꯗꯒꯤꯁꯨ ꯐꯥꯖꯤꯜꯂꯤꯕꯁꯤꯡꯗꯨꯕꯨ ꯇꯦꯛꯇ ꯀꯥꯏꯗꯅ ꯊꯥꯗꯣꯛꯄꯤꯔꯛꯅꯕ ꯑꯄꯤꯜ ꯇꯧꯗꯨꯅ ꯂꯥꯛꯈꯤꯕꯅꯤ ꯑꯉꯥꯡ ꯑꯅꯤꯒꯤ ꯃꯈꯣꯏꯕꯨ ꯀꯟꯕꯤꯕꯒꯤꯗꯃꯛ ꯊꯥꯒꯠ ꯋꯥꯍꯩ ꯀꯌꯥꯁꯨ ꯐꯣꯡꯗꯣꯛꯈ꯭ꯔꯦ ꯌꯥꯝ ꯉꯁꯤ ꯑꯩꯈꯣꯏꯅ ꯉꯁꯤꯗꯒꯤ ꯌꯨꯝꯗ ꯑꯩꯈꯣꯏꯅ ꯍꯜꯂꯛꯀꯗꯕ ꯃꯇꯝ ꯑꯁꯤꯗ ꯑꯩꯈꯣꯏꯅ ꯆꯤꯡꯒꯤ ꯏꯆꯤꯟ-ꯏꯅꯥꯎꯁꯤꯡꯗ ꯑꯩꯈꯣꯏꯅ ꯍꯥꯏꯗꯅ ꯃꯆꯥ ꯃꯅꯥꯎ ꯑꯃ ꯑꯣꯏꯅ ꯑꯩꯈꯣꯏꯅ ꯍꯥꯏꯖꯅꯤꯡꯕꯗꯤ ꯆꯤꯡꯒꯤ ꯑꯩꯈꯣꯏꯒꯤ ꯀꯨꯀꯤ ꯏꯆꯤꯟ-ꯏꯅꯥꯎꯁꯤꯡꯅ ꯇꯧꯕ ꯊꯕꯛ ꯈꯨꯗꯤꯡꯃꯛꯇ ꯃꯥꯏ ꯄꯥꯛꯄ ꯌꯥꯏꯐꯕꯇ ꯑꯣꯏꯁꯅꯨ ꯑꯩꯈꯣꯏ ꯃꯆꯥ ꯃꯅꯥꯎꯗꯨꯅ ꯂꯨꯅ ꯆꯥꯟꯅ ꯇꯧꯕꯤꯕ ꯁꯨꯃꯥꯏꯅ ꯃꯇꯨꯡ ꯇꯥꯔꯛꯄꯗꯁꯨ ꯁꯣꯏꯗ ꯉꯥꯝꯗꯕ ꯍꯥꯏꯗꯤ ꯏꯌꯥꯝꯕꯁꯤꯡꯗ ꯑꯅꯥ ꯑꯌꯦꯛ ꯌꯥꯎꯗꯅ ꯌꯥꯏꯐꯕ ꯑꯩꯈꯣꯏꯒꯤ ꯀꯨꯀꯤ ꯚꯣꯂꯨꯟꯇꯤꯌꯔꯁꯤꯡꯅ ꯅꯣꯏꯕꯨ ꯃꯤꯆꯝꯅꯦ ꯍꯥꯏꯕꯗꯒꯤ ꯑꯩꯈꯣꯏꯒꯤ ꯈꯨꯠꯇ ꯂꯩꯕꯗ ꯅꯣꯏꯗ ꯑꯇꯦꯛ ꯑꯀꯥꯏ ꯅꯠꯇ꯭ꯔꯒ ꯅꯨꯡꯉꯥꯏꯇꯕ ꯀꯔꯤ ꯋꯥꯐꯝ ꯂꯩ ꯑꯩꯈꯣꯏꯒꯤ ꯂꯩꯃꯤꯟꯅꯕ ꯑꯍꯟꯁꯤꯡꯗꯨꯅ ꯌꯥꯝ ꯂꯨꯅꯗꯤ ꯇꯧꯋꯤ ꯑꯩꯈꯣꯏ ꯆꯞ ꯃꯥꯟꯅꯕ ꯑꯣꯀꯦ ꯂꯨꯅ ꯆꯥꯟꯅ ꯃꯅꯥꯎꯒꯨꯝꯅ ꯑꯣꯀꯦ ꯂꯣꯏꯅꯅ ꯅꯨꯃꯤꯠ ꯈꯔ ꯑꯩꯈꯣꯏ ꯁꯤꯗ ꯂꯩꯔꯤꯉꯩꯗ ꯅꯣꯏꯅꯤꯒꯤ ꯄꯦꯟꯗꯕ ꯋꯥꯐꯝ ꯊꯝꯅꯤꯡꯕ ꯂꯩꯕ꯭ꯔꯥ ꯀꯔꯤ ꯄꯦꯟꯗꯕ ꯂꯩ ꯄꯦꯟꯗꯕꯗꯤ ꯑꯃ ꯀꯩꯁꯨ ꯂꯩꯖꯗꯦ ꯑꯩꯈꯣꯏꯅ ꯂꯝꯕꯤꯗ ꯁꯣꯏ ꯍꯥꯏꯗꯤ ꯃꯣꯏꯗ ꯁꯣꯏꯅ ꯆꯪꯉꯨꯕꯅꯤꯅ ꯑꯩꯈꯣꯏꯅ ꯁꯣꯏꯔꯤ ꯏꯁꯥꯅ ꯑꯗꯨ ꯈꯪꯖꯩꯕ ꯑꯗꯨꯕꯨ ꯏꯌꯥꯝꯕꯁꯤꯡꯅ ꯌꯥꯝꯅ ꯅꯨꯡꯁꯤꯅ ꯃꯅꯥꯎꯒꯨꯝꯅ ꯂꯨꯅ ꯆꯥꯟꯅ ꯇꯧꯕꯤꯕꯁꯨ ꯃꯅꯥꯎ ꯑꯩꯈꯣꯏ ꯊꯃꯣꯏ ꯌꯥꯝꯅ ꯄꯦꯟꯅ ꯍꯥꯏꯅꯤꯡꯉꯥꯏ ꯂꯩꯇꯅ ꯏꯌꯥꯝꯕꯁꯤꯡꯅ ꯊꯥꯒꯠꯆꯔꯤ ꯍꯥꯏꯅꯤꯡꯉꯤ ꯅꯣꯏꯅꯤꯕꯨ ꯑꯁꯣꯏ ꯑꯉꯥꯝ ꯑꯇꯦꯛ ꯑꯀꯥꯏ ꯌꯥꯎꯗꯦ ꯍꯥꯏꯅ ꯊꯥꯗꯣꯛꯑꯅꯤ ꯍꯥꯏꯕꯒꯤ ꯄꯥꯎꯁꯤ ꯀꯔꯝ ꯀꯥꯟꯗ ꯐꯪꯉꯤ ꯉꯁꯥꯏ ꯑꯩꯈꯣꯏ ꯑꯍꯜ ꯑꯃꯅ ꯂꯩꯃꯤꯟꯅꯩ ꯑꯗꯨꯒ ꯑꯗꯨꯝ ꯍꯥꯏꯔꯦ ꯌꯨꯝ ꯌꯧꯔꯅꯤ ꯍꯥꯏꯕ ꯊꯃꯣꯏꯗ ꯑꯩꯈꯣꯏꯒꯤ ꯏꯃꯥ ꯑꯩꯈꯣꯏꯒꯤ ꯐꯦꯃꯤꯂꯤ ꯑꯗꯒꯤ ꯑꯩꯈꯣꯏꯒꯤ ꯁꯍꯔꯗ ꯂꯩꯔꯤꯁꯤꯡꯗꯨ ꯎꯕ ꯐꯪꯒꯅꯤ ꯈꯟꯕꯗ ꯊꯃꯣꯏꯗ ꯍꯥꯏꯅꯤꯡꯉꯥꯏ ꯂꯩꯇꯅ ꯅꯨꯡꯉꯥꯏꯕ ꯍꯣꯏ ꯁꯨꯃꯥꯏꯅ ꯏꯅꯣꯁꯦꯟꯗ ꯌꯥꯝ ꯊꯤꯅ ꯂꯨꯅ ꯇꯧꯕꯤꯕꯁꯤ ꯇꯥꯕꯗ ꯌꯥꯝ ꯅꯨꯡꯉꯥꯏꯖꯩ ꯍꯥꯏꯕꯗꯤ ꯃꯤꯑꯣꯏꯕ ꯀꯝꯃꯨꯅꯤꯇꯤꯅꯤ ꯍꯪꯕꯁꯤꯗ ꯈꯠꯅ ꯆꯩꯅꯔꯒ ꯀꯔꯤ ꯀꯥꯟꯅꯕ ꯄꯨꯔꯛꯀꯅꯤ ꯍꯥꯏꯕꯗꯤ ꯌꯥꯝ ꯊꯤꯅ ꯑꯣꯠꯅꯕꯤꯔꯒ ꯀꯔꯤꯝ ꯀꯥꯟꯅꯕ ꯄꯨꯔꯛꯂꯣꯏ ꯍꯥꯏꯅꯤꯡꯉꯤ ꯀꯨꯀꯤꯖꯣ ꯀꯝꯃ꯭ꯌꯨꯅꯤꯇꯤꯁꯤꯡꯅ ꯅꯨꯄꯤ ꯑꯉꯥꯡ ꯑꯍꯜ ꯂꯃꯟ ꯅꯠꯇ꯭ꯔꯒ ꯏꯅꯣꯁꯦꯟ ꯑꯣꯏꯕ ꯈꯨꯠꯂꯥꯏ ꯄꯥꯏꯗꯕ ꯃꯤꯗ ꯑꯩꯈꯣꯏꯅ ꯈꯨꯠ ꯊꯥꯗꯦ ꯍꯥꯏꯕꯒꯤ ꯋꯥꯐꯝꯁꯤ ꯆꯞ ꯆꯥꯅ ꯀꯨꯀꯤꯖꯣꯁꯤꯡꯅ ꯂꯦꯞꯄꯦ ꯀꯣꯔꯠꯇꯨ ꯍꯥꯏꯕꯁꯤꯅ ꯑꯩꯈꯣꯏꯒꯤ ꯋꯥꯐꯝ ꯐꯤꯔꯦꯞꯁꯤ ꯂꯦꯞꯇꯨꯅ ꯅꯣꯏꯅꯤꯕꯨ ꯀꯟꯅꯅꯕ ꯅꯨꯃꯤꯠ 4-5 ꯃꯅꯨꯡ ꯑꯁꯤꯗ ꯆꯦꯜꯂꯒ ꯁꯨꯒꯗꯧꯕ ꯇꯧꯒꯗꯧꯕ ꯊꯕꯛ ꯃꯌꯥꯝꯁꯤ ꯇꯧꯋꯦ ꯍꯥꯏꯕꯁꯤ ꯏꯅꯥꯎ ꯑꯅꯤꯅ ꯆꯞ ꯆꯥꯅ ꯈꯪꯕꯤꯅꯕ ꯍꯥꯏꯖꯔꯤ ꯀꯣ ꯏꯌꯥꯝꯕꯁꯤꯡꯒꯤ ꯇꯧꯕꯗꯤ ꯃꯥꯏ ꯄꯥꯛꯄ ꯅꯕꯥꯅꯤ ꯇꯧꯕ ꯈꯨꯗꯤꯡꯃꯛ ꯃꯥꯏ ꯄꯥꯛꯄ ꯄꯦꯟꯈꯤꯗꯕ ꯂꯩꯔꯒꯁꯨ ꯑꯉꯥꯡꯅꯤꯅ ꯂꯥꯏꯔꯤꯛ ꯂꯥꯏꯁꯨ ꯁꯥꯈ꯭ꯔꯅꯤꯅ ꯒꯥꯔꯤꯅꯦ ꯅꯨꯡꯉꯥꯏꯅ ꯆꯠꯂꯨꯀꯣ ꯄꯦꯟꯗꯕ ꯇꯧꯕꯀꯣ ꯁꯨꯄꯔꯃꯤꯅꯥ ꯄꯨꯂꯤꯁ ꯁ꯭ꯇꯦꯁꯟꯗ ꯂꯣꯏꯅ ꯄꯨꯂꯤꯁꯇ ꯁꯤꯟꯅꯒꯅꯤꯀꯣ ꯐꯔꯦꯀꯣ ꯅꯨꯡꯉꯥꯏꯅ Okay then.